Yumsakaisha Namit Kudingi, Khunganggi Thouramgi Aroibada Thamzaba, Khunjasingna Hangbirakpa, Wahangsingi Paokhum Pibagi Thouram Aduni Bungo. Ahoy. Adudi, Aikoigi Ngasigi, Thouramasi, Hodokjanabagi Damakta, Aikoina Thamsakiba, mobile number da, Amadi, postal address da, Tongan Hangbirakpa Wahangsing, Matang Oina Lokachaduna, Nachi, Ngasigi Thouramasibu, Hodokjanaba Taujagi. Fagani Jebema. Yumsakaisha Namit Kudingi, Khunganggi Thouramgi Aroibada Thamzaba, Khunjasing na hangbirakpa Wahangsingi Paokhum Pibagi Thouramda ngasi Akashvani Imphal gi studio da lengshin biriba expert ICAR da vegetable scientist oina leibiriba Dr. Chingakham Premabati Devibu Khunganggi Thouram gi maikaidagi ahanba maktada taram nokchari Kurumjari ngasi gi Wahang Paokhum gi Thouramasi hodokjanabagi damakta aikoina thamsariba mobile number da text message amadi WhatsApp messenger gi khuthangda hangbirakpa Wahangsing mathang oina nachi lokachagi Pani Ahan boyna lokachariba Wahang asibu hangbiraklibana nongchup sanjenbamdagi Ronald amadi hentoibani ikai khumnasariba expert ki mafamda hangjaningliba wafamdi hawai uri thampak pisida wahik hairiba tin makhanasi yamna tasilagle masi kamdauragadi fagadagi haina Ronald amadi hentoibagi ahanba wahangda thambirakli Inau Ronald amadi hentoibagi hawai thampak pida wahik taje haibase ai khangjare sibu matau karamna phagadage hairabadi aina sigi matangsda panjadringe mamangsda aina hawai thampak pigi maramda wai manga taradang thamjaramge akoina hawai thampak pi se ani thona khaidokse ade pol type haibamne boost type haibamne pol type habesina mari chatlaga panduine bai aduga boost type habesina mari yaudbi haide support yaudbida adum tharga adum kano tawdoine ba haide mari chattabida niamna panduine ba adu akoi manipur dadi ayambana inkhon gumbada haide kitchen garden da thabasiti aina sum ujabada pol types ayambana haide mari chatpaje ayambana thabase thengna jai adu akoina haide inawi se commercial oina thabra natraga chumna gi kitchen garden thabra haibadu madai khangjadre aduna akoina commercial oina thage hairabadi akoina ahanba haubadagi hauna magi haide variety khanbase yam maru oi variety khanba matamda akoina hujikandi resistance oiba variety haitare go wahikta wahikna pamdaba variety haitare sugumbasu andi horticulture ki research station haitare Indian Institute of Horticulture Research na puthokpa arka aje example oina hairabada ko adigi Indian Agriculture Research Institute Delhi na puthokpa pusa early prolific kaina leireba hujikandi adu sing variety sing to khona khallaga commercially oina di pak sanagi oina di adumaina management tawbodo wada namni koi jaise adu oina khanbi hoba aduga akoina maru lobu matamda haidi certified oiba mafamdagi maru se lobiba haidi maru du su bol oiba haidi masamu phaba haitare natragadi haidi masamu phatragadi haidi laina tina tagan baje yamna wangi haitare aduma leizare ani subada akoina hujigi wahik sigi ngathokna bagi damta yellow sticky traps akoi sinai ado haidi yellow sticky traps akoina hectare amada 25 traps kumbaje sizinai ba sai da napaga tawraga aduga hawai hujigi aina mamangda panjagra buduni haidi maje uri mari chatpanina mari chapududi magi pambi canopy gi mathaksida fit amang tong wangkhatlaga akoina yellow sticky traps hapjayeba di nungsitna humakpada tindu parapa matamda hujigi kaino du napna naba sima leizare ahum subada atopa ma hujikan yam kana sinnarakpa haitare ko haidi health ki yengaga haitare mi singde hujikti magi haidi hidak mayam chaiba mi se organic da base tongnarakle mi haidi masagi tungi health ki issue mayam lakpanina aduna haidi margin plan thaba na ama leiba ko adu ji khaitang panjaramge khaitang sida haidi huji akoina hawai thambak pi thaga daba phamse asigi akoibada haitare akoibda 0.5 meter se khaitang lapthoga main field dagi akoibada tha doine ma leise leising sida kai leisin nagi harganda kaino gumba je akoina hujikta haidi which oina leiba haidi sambak pi yana haina bado adumba adagi chanare gumba adaga adagi khongchaina pi haidi ajaratam koni joi kumbado adugi maru singje same ratio da mix tawraga hujiki haidi 0.5 meter pakpa kaino sida haidi border sida 0.5 meter pakna sida hundoine ba hunba sina magi floral gi biodiversity hengalak pasina koi natural enemy predator gumba ji hengalak pasina huji tindo wahik singdo phar cha thoksa doine mathanda naturally control to honba simasu leije haitare aduga akoina tinse ektara kanda management tawbase tawbiganu hana mangjongna na akoina haidi khara yengjin biba maje yamna darka oi adege haidi akoina nim extract
ꯀꯨꯝꯕꯁꯦ ꯑꯗꯨ ꯑꯩꯈꯣꯏꯅ ꯄ꯭ꯔꯣꯐꯥꯏꯂꯦꯛꯇꯤꯛ ꯑꯣꯏꯅ ꯍꯥꯏꯗꯤ ꯇꯥꯗ꯭ꯔꯤꯉꯩ ꯃꯃꯥꯡꯗ ꯑꯗꯒꯤ 3 ml ꯂꯤꯇꯔ ꯑꯃꯗ ꯏꯁꯤꯡ ꯂꯤꯇꯔ ꯑꯃꯗ 3 ml ꯁꯦ ꯍꯥꯞꯄꯤꯔꯒ ꯆꯥꯏꯕꯤꯕꯁꯨ ꯌꯥꯝꯅ ꯀꯥꯟꯅꯩ ꯁꯤꯁꯤꯅ ꯇꯤꯟ ꯇꯥꯗ꯭ꯔꯤꯉꯩ ꯃꯃꯥꯡꯗ ꯆꯥꯏꯒꯗꯕꯅꯦꯕ ꯇꯥꯔꯀꯥꯟꯗ ꯆꯥꯏꯕꯗꯤ ꯀꯌꯥ ꯏꯐꯦꯛꯇꯤꯚ ꯑꯣꯏꯗꯦ ꯑꯗꯣ ꯇꯉꯥꯏ ꯐꯗꯅ ꯍꯥꯏꯗꯤ ꯌꯥꯝꯅ ꯀꯩꯅꯣ ꯑꯣꯏꯔꯦ ꯌꯥꯝꯅ ꯏꯟꯐꯦꯁꯇꯦꯁꯟꯁꯤ ꯌꯥꯝ ꯍꯥꯏ ꯑꯣꯏꯌꯦ ꯍꯥꯏꯔꯒꯗꯤ ꯑꯩꯈꯣꯏꯅ 3 ml ꯁꯦ ꯍꯥꯏꯗꯤ ꯏꯁꯤꯡ ꯂꯤꯇꯔ 10ꯗ ꯏꯃꯤꯗꯥꯀ꯭ꯂꯣꯄꯤꯗꯁꯦ ꯑꯩꯈꯣꯏꯅ ꯑꯗꯨꯝ ꯁꯤꯖꯤꯟꯅꯕ ꯌꯥꯏ ꯑꯗꯨꯒ ꯁꯤꯗ ꯑꯃ ꯄꯟꯖꯔꯝꯒꯦꯕ ꯍꯧꯖꯤꯛꯀꯤ ꯑꯩꯈꯣꯏꯅ ꯄꯥꯝꯕꯤꯁꯤꯗ ꯇꯤꯟ ꯂꯩꯌꯦ ꯂꯩꯇꯦ ꯍꯥꯏꯕꯁꯦ ꯋꯥꯍꯤꯛꯀꯨꯝꯕꯁꯤꯗꯤ ꯃꯥꯒꯤ ꯀꯩꯅꯣꯁꯦ ꯍꯥꯏꯗꯤ ꯀꯛꯆꯤꯡ ꯏꯟꯕꯒꯨꯝꯕ ꯁꯨꯝ ꯆꯠꯄ ꯃꯇꯝꯗ ꯊꯦꯡꯅꯔꯒꯗꯤ ꯑꯗꯣ ꯇꯤꯟꯗꯣ ꯇꯥꯕ ꯍꯧꯔꯕꯅꯦ ꯍꯥꯏꯁꯦ ꯑꯗꯨꯝ ꯈꯪꯉꯦ ꯍꯥꯏꯇꯥꯔꯦ ꯍꯣꯏ ꯋꯥꯍꯪ ꯑꯃꯅ ꯆꯥꯍꯧ ꯁꯦꯕꯣꯠꯅꯤ ꯅꯠꯇ꯭ꯔꯒꯅ ꯆꯥꯍꯧ ꯅꯠꯇꯕ ꯁꯦꯕꯣꯠꯅꯤ ꯍꯥꯏꯕꯁꯤ ꯃꯔꯨ ꯑꯗꯨꯗ ꯀꯝꯗꯧꯅ ꯅꯅꯥꯎ ꯑꯩꯈꯣꯏꯅ ꯈꯪꯕ ꯉꯝꯒꯗꯒꯦ ꯃꯁꯤꯒꯤ ꯃꯇꯥꯡꯗ ꯑꯦꯛꯁꯄꯔꯠꯅ ꯃꯆꯥ ꯈꯥꯏꯅ ꯇꯥꯛꯄꯤꯔꯛꯎ ꯁꯦꯕꯣꯠ ꯃꯔꯨ ꯑꯔꯤꯕꯗꯨ ꯊꯥꯖꯒꯦ ꯍꯥꯏꯗꯨꯅ ꯊꯧꯔꯥꯡꯖꯕꯅꯤ ꯍꯥꯏꯗꯨꯅ ꯊꯝꯕꯤꯔꯛꯂꯤ ꯏꯅꯥꯎꯒꯤ ꯁꯦꯕꯣꯠꯁꯦ ꯌꯦꯡꯕ ꯃꯇꯝꯗ ꯁꯦꯕꯣꯠꯁꯦ ꯆꯥꯍꯧ ꯁꯦꯕꯣꯠꯅꯤ ꯅꯠꯇ꯭ꯔꯒ ꯆꯥꯍꯧ ꯁꯦꯕꯣꯠ ꯅꯠꯇꯦ ꯍꯥꯏꯕꯁꯦ ꯑꯩꯈꯣꯏꯅ ꯃꯔꯨꯗ ꯌꯦꯡꯕꯗꯗꯤ ꯈꯪꯕ ꯉꯝꯗꯦ ꯍꯥꯏꯇꯥꯔꯦ ꯁꯤꯕꯨ ꯑꯩꯈꯣꯏꯅ ꯃꯔꯨꯗ ꯑꯩꯈꯣꯏꯅ ꯃꯤꯠꯅ ꯌꯦꯡꯉꯒ ꯈꯪꯕ ꯉꯝꯕꯁꯤꯕꯨ ꯑꯩꯈꯣꯏꯒꯤ ꯁꯥꯏꯟꯇꯤꯐꯤꯛ ꯇꯥꯔꯝ ꯃꯣꯔꯐꯣꯂꯣꯖꯤꯀꯦꯜ ꯃꯥꯔꯀꯔ ꯍꯥꯏꯅ ꯈꯪꯅꯩ ꯑꯗꯨꯕꯨ ꯁꯦꯕꯣꯠꯇꯗꯤ ꯍꯥꯏꯗꯤ ꯀꯩꯁꯨ ꯍꯥꯏꯗꯤ ꯗꯤꯁꯇꯤꯡ ꯀꯦꯔꯦꯛꯇꯔꯁꯦ ꯍꯧꯖꯤꯛ ꯐꯥꯎꯕꯗꯤ ꯔꯤꯄꯣꯔꯠ ꯂꯩꯖꯗꯦ ꯑꯗꯨ ꯍꯥꯏꯔꯤꯕ ꯍꯥꯏꯗꯤ ꯃꯉꯣꯟꯗ ꯃꯅꯝ ꯅꯝꯕ ꯆꯥꯍꯧ ꯃꯅꯝ ꯅꯝꯕꯁꯦ ꯖꯤꯟ ꯑꯃ ꯍꯥꯏꯇꯥꯔꯦꯀꯣ ꯔꯤꯁꯦꯁꯤቭ ꯁꯤꯡꯒꯜ ꯖꯤꯟꯅ ꯔꯦꯁꯄꯣꯟꯁꯤꯕꯜ ꯑꯣꯏ ꯍꯥꯏꯔꯤꯕ ꯖꯤꯟꯁꯦ ꯌꯥꯎꯕ ꯁꯦꯕꯣꯠꯇꯗꯤ ꯃꯥꯒꯤ ꯆꯥꯍꯧ ꯃꯅꯝꯁꯦ ꯅꯝꯗꯣꯏꯅꯦꯕ ꯑꯗꯨꯅ ꯃꯥꯒꯤ ꯃꯣꯔꯐꯣꯂꯣꯖꯤꯀꯦꯜ ꯀꯦꯔꯦꯛꯇꯔꯗꯤ ꯃꯥꯁꯦ ꯑꯦꯛꯁꯄ꯭ꯔꯦꯁ ꯇꯧꯗꯦ ꯑꯗꯨꯅ ꯍꯥꯏꯗꯤ ꯏꯅꯥꯎꯅ ꯌꯥꯝꯅ ꯀꯩꯅꯣ ꯇꯧꯅꯤꯡꯉꯒꯗꯤ ꯃꯣꯂꯤꯀꯨꯂꯔ ꯂꯦꯚꯦꯜꯗꯗꯤ ꯑꯩꯈꯣꯏꯅ DNA ꯑꯦꯛꯁꯇ꯭ꯔꯦꯛ ꯇꯧꯔꯒ ꯃꯣꯂꯤꯀꯨꯂꯔ ꯂꯦꯚꯦꯜꯗꯗꯤ ꯈꯪꯕ ꯉꯝꯒꯅꯤ ꯑꯗꯣ ꯃꯤꯠꯅ ꯁꯨꯝ ꯌꯦꯡꯕꯗꯗꯤ ꯈꯪꯕ ꯉꯝꯖꯗꯦꯅ ꯊꯝꯖꯒꯦ ꯑꯍꯣꯏ ꯑꯍꯥꯟꯕꯗ ꯈꯨꯡꯒꯪꯒꯤ ꯊꯧꯔꯝ ꯄꯨꯕꯤꯔꯤꯕ ꯇꯥꯃꯣ ꯑꯃꯗꯤ ꯏꯆꯦꯃꯕꯨ ꯏꯀꯥꯏ ꯈꯨꯝꯅꯖꯕꯒ ꯂꯣꯏꯅꯅ ꯉꯁꯤ ꯈꯨꯡꯒꯪꯒꯤ ꯊꯧꯔꯝꯗ ꯂꯦꯡꯁꯤꯟꯕꯤꯔꯤꯕ ꯑꯦꯛꯁꯄꯔꯠ ꯑꯅꯤꯕꯨ ꯏꯀꯣꯛꯅꯣꯟꯅ ꯈꯨꯔꯨꯝꯖꯔꯤ ꯍꯥꯏꯗꯨꯅ ꯑꯍꯥꯟꯕ ꯋꯥꯐꯝꯗ ꯊꯝꯕꯤꯔꯛꯂꯤ ꯅꯅꯥꯎꯅ ꯋꯥꯍꯪ ꯑꯍꯨꯝꯗꯪ ꯍꯪꯖꯒꯦ ꯑꯍꯥꯟꯕꯗ ꯅꯅꯥꯎꯅ ꯀꯣꯂꯤ ꯍꯋꯥꯏ ꯑꯃꯁꯨꯡ ꯍꯋꯥꯏ ꯔꯥꯖꯃꯥ ꯄꯨꯟꯅ ꯂꯧ ꯁꯪꯒꯝ 3 ꯊꯥꯖꯔꯤ ꯇꯧꯕꯇꯕꯨ ꯄꯨꯛꯁ꯭ꯔꯤ ꯍꯥꯏꯔꯤꯕ ꯇꯤꯟꯗꯨꯅ ꯂꯣꯏꯅ ꯆꯤꯛꯇꯠꯇꯨꯅ ꯀꯪꯍꯜꯂꯦ ꯑꯍꯥꯟꯕ ꯑꯣꯏꯅ ꯍꯤꯗꯥꯛ ꯀꯥꯞꯆꯈꯤ ꯐꯕ ꯀꯧꯕ ꯂꯩꯇꯦ ꯃꯁꯤꯗꯒꯤ ꯀꯟꯅꯅꯕ ꯎꯄꯥꯏ ꯑꯃꯇꯪ ꯇꯥꯛꯄꯤꯔꯛꯎ ꯍꯥꯏꯗꯨꯅ ꯑꯍꯥꯟꯕ ꯋꯥꯐꯝꯗ ꯊꯝꯕꯤꯔꯛꯂꯤ ꯏꯅꯥꯎꯒꯤ ꯏꯪꯈꯣꯜꯗ ꯀꯣꯂꯤ ꯍꯋꯥꯏꯅꯦ ꯔꯥꯁꯃꯥꯒ ꯊꯥꯏ ꯍꯥꯏꯕꯅꯦꯕ ꯀꯣꯂꯤ ꯍꯋꯥꯏꯒ ꯔꯥꯁꯃꯥꯒꯁꯦ ꯃꯣꯏꯁꯦ ꯐ꯭ꯔꯦꯟꯆ ꯕꯤꯟꯒꯤ ꯃꯅꯨꯡ ꯆꯜꯂꯦꯕ ꯑꯗꯣ ꯃꯣꯏꯁꯦ ꯁꯦꯝ ꯐꯦꯃꯤꯂꯤ ꯑꯣꯏꯗꯣꯏꯅꯦꯕ ꯑꯗꯨꯗ ꯇꯥꯔꯤꯕ ꯇꯤꯟꯁꯦ ꯄꯨꯛꯁꯤ ꯍꯥꯏꯕ ꯇꯤꯟꯗꯨꯅꯦꯕ ꯏꯅꯥꯎꯒꯤꯗ ꯇꯥꯏꯁꯦ ꯄꯨꯛꯁꯤ ꯍꯥꯏꯔꯤꯕ ꯇꯤꯟꯁꯤꯗꯤ ꯃꯥꯗꯤ ꯂꯩꯕꯥꯛ ꯃꯅꯨꯡꯗ ꯂꯩꯕ ꯇꯤꯟꯅꯦꯕ ꯑꯗꯨꯅ ꯑꯁꯤꯒꯤ ꯃꯦꯅꯦꯖꯃꯦꯟ ꯇꯧꯕ ꯍꯥꯏꯁꯦ ꯑꯩꯈꯣꯏꯅ ꯍꯦꯛ ꯐꯤꯜ ꯄ꯭ꯔꯤꯄꯔꯦꯁꯟꯗꯒꯤ ꯍꯧꯗ꯭ꯔꯒꯗꯤ ꯀꯥꯟꯅꯕꯁꯦ ꯈꯔ ꯋꯥꯠꯂꯦ ꯍꯥꯏꯇꯥꯔꯦ ꯑꯍꯥꯟꯕꯗ ꯑꯩꯈꯣꯏꯅ ꯐꯤꯜ ꯄ꯭ꯔꯤꯄꯔꯦꯁꯟ ꯇꯧꯕ ꯃꯇꯝꯁꯤꯗ ꯑꯩꯈꯣꯏꯅ ꯀꯥꯂꯦꯟ ꯌꯥꯝꯅ ꯁꯥꯒꯠꯄ ꯃꯇꯝ ꯍꯥꯏꯗꯤ ꯁꯝꯃꯔꯁꯤꯗ ꯍꯥꯏꯇꯥꯔꯦꯀꯣ ꯑꯗꯣ ꯐꯖꯅ ꯃꯊꯛ ꯃꯈꯥ ꯑꯣꯜꯂꯒ ꯑꯩꯈꯣꯏꯗꯤ ꯐꯩꯗꯣꯝꯁꯦ ꯐꯖꯅ ꯈꯣꯏꯕꯤ ꯇꯥꯔꯦ ꯈꯣꯏꯔ ꯃꯇꯨꯡꯗ ꯍꯧꯖꯤꯛꯀꯤ ꯅꯨꯡꯁꯥꯁꯤꯗ ꯐꯖꯅ ꯍꯥꯏꯗꯤ ꯃꯅꯨꯡꯒꯤꯗꯣ ꯍꯥꯏꯗꯤ ꯂꯩꯕꯥꯛꯀꯤꯗோ ꯑꯦꯛꯁꯄꯣꯖ ꯇꯧꯕ ꯍꯥꯏꯇꯥꯔꯦꯀꯣ ꯑꯗꯨ ꯇꯧꯔꯒꯗꯤ ꯃꯅꯨꯡꯗ ꯇꯤꯟ ꯑꯇꯣꯞꯄ ꯌꯥꯎꯔꯝꯕ ꯍꯥꯏꯗꯤ ꯍꯧꯖꯤꯛꯀꯤ ꯄꯨꯛꯁꯤ ꯌꯥꯎꯔꯝꯕꯁꯤꯡꯗோ ꯍꯥꯏꯗꯤ ꯑꯦꯛꯁꯄꯣꯖ ꯇꯧꯔꯕꯅꯤꯅ ꯎꯆꯦꯛ ꯋꯥꯌꯥꯁꯤꯡꯁꯤꯅ ꯃꯥꯗ ꯈꯨꯜꯂ ꯆꯥꯊꯣꯛꯈꯤꯗꯣꯏꯅꯦꯕ ꯑꯗꯨ ꯑꯣꯏꯇꯥꯔꯗꯤ ꯃꯥꯒꯤ ꯄꯣꯄꯨꯂꯦꯁꯟꯁꯨ ꯈꯔ ꯍꯟꯊꯔꯛꯄ ꯉꯝꯗꯣꯏꯅꯦꯕ ꯑꯗꯨꯃ ꯂꯩꯖꯔꯦ ꯑꯅꯤꯁꯨꯕꯗ ꯍꯧꯖꯤꯛꯀꯤ ꯄꯨꯛꯁꯤꯁꯤꯅ ꯍꯧꯖꯤꯛꯀꯤ ꯄꯥꯝꯕꯤꯁꯤꯗ ꯑꯦꯇꯦꯛ ꯇꯧꯕꯁꯦ ꯍꯥꯏꯗꯤ ꯑꯩꯈꯣꯏꯅ ꯈꯪꯕ ꯉꯝꯕꯁꯦ ꯑꯌꯨꯛꯀꯨꯝꯕꯁꯤꯗ ꯑꯗꯨꯝ ꯍꯥꯏꯗꯤ ꯄꯣꯝ ꯍꯥꯏꯗꯤ ꯀꯛꯑꯒ ꯄꯥꯝꯕꯤꯒꯤ ꯑꯀꯣꯏꯕꯗ ꯑꯗꯨꯝ ꯇꯥꯕꯁꯦ ꯑꯗꯨꯝ ꯊꯦꯡꯅꯕꯅꯦꯕ ꯑꯁꯤꯁꯦ ꯑꯩꯈꯣꯏꯅ ꯀꯃꯥꯏꯅ ꯇꯧꯒꯅꯤ ꯑꯩꯈꯣꯏꯅ ꯈꯨꯠꯅ ꯐꯥꯗꯣꯛꯄꯤꯕꯁꯨ ꯌꯥꯏꯑꯕ ꯈꯨꯠꯅ ꯐꯥꯗꯣꯛꯄꯤꯕ ꯌꯥꯏ ꯍꯥꯏꯗꯤ ꯑꯩꯈꯣꯏꯅ ꯑꯌꯨꯛꯇꯨꯗ ꯍꯧꯒꯠꯂꯒ ꯍꯧꯖꯤꯛꯀꯤ ꯄꯥꯝꯕꯤꯒꯤ ꯃꯇꯣꯟ ꯀꯛꯑꯝꯕ ꯑꯗꯨꯒꯤ ꯅꯥꯀꯟꯒꯤꯗꯨꯗ ꯑꯩꯈꯣꯏꯅ 2 to 3 ꯏꯟꯆꯃꯨꯛꯁꯦ ꯍꯣꯠꯇꯣꯛꯄꯤꯔ ꯌꯦꯡꯕ ꯃꯇꯝꯗ ꯍꯧꯖꯤꯛꯀꯤ ꯇꯤꯟꯗꯣ ꯂꯩꯔꯝꯒꯅꯦꯕ ꯑꯗꯨ ꯐꯥꯗꯣꯛꯑꯒ ꯍꯥꯠꯇꯣꯛꯄꯤꯕ ꯑꯃ ꯑꯍꯨꯝꯁꯨꯕꯗ ꯑꯩꯈꯣꯏꯅ ꯂꯥꯏꯠ ꯇ꯭ꯔꯦꯞꯁꯦ ꯁꯤꯖꯤꯟꯅꯕ ꯌꯥꯏꯑꯕ ꯂꯥꯏꯠ ꯇ꯭ꯔꯦꯞꯁꯦ ꯑꯩꯈꯣꯏꯅ ꯒ꯭ꯔꯥꯎꯟ ꯂꯦꯚꯦꯜꯗꯒꯤ 1 ꯃꯤꯇꯔ ꯑꯕꯞꯇ ꯑꯩꯈꯣꯏꯅ ꯂꯥꯏꯠ ꯇ꯭ꯔꯦꯞꯁꯦ ꯁꯤꯖꯤꯟꯅꯅꯤ ꯑꯗꯨꯁꯦ ꯀꯔꯝꯕ ꯃꯐꯝꯗ ꯊꯝꯕ ꯌꯥꯒꯦ ꯍꯥꯏꯕ ꯀꯥꯟꯗ ꯑꯩꯈꯣꯏꯅ ꯈꯣꯡꯕꯥꯟ ꯏꯁꯤꯡ ꯂꯩꯕ ꯃꯐꯝ ꯈꯔ ꯏꯁꯤꯡ ꯇꯨꯡꯕ ꯃꯐꯝ ꯑꯗꯒꯤ ꯍꯧꯖꯤꯛꯀꯤ ꯐꯩꯗꯣꯝꯒꯤ ꯀꯩꯅꯣꯒꯨꯝꯕꯗ ꯍꯥꯏꯗꯤ ꯄꯔꯦꯡꯒꯨꯝꯕꯗ ꯑꯗꯣꯝ ꯅꯥꯀꯟꯗꯒꯨꯝꯕ ꯅꯠꯇ꯭ꯔꯒ ꯍꯧꯖꯤꯛꯀꯤ ꯐꯤꯜꯗꯨꯒꯤ ꯅꯥꯀꯟꯗ ꯄꯨꯈ꯭ꯔꯤꯒꯨꯝꯕ ꯂꯩꯇꯥꯔꯦ ꯄꯨꯈ꯭ꯔꯤꯒꯤ ꯅꯥꯀꯟꯗ ꯊꯝꯕꯤꯔꯒꯁꯨ ꯌꯥꯝ ꯀꯥꯟꯅꯩ ꯀꯩꯅꯣ ꯍꯧꯖꯤꯛꯀꯤ ꯃꯥꯒꯤ ꯀꯩꯅꯣ ꯍꯥꯏꯇꯥꯔꯦ ꯃꯄꯤꯗꯣ ꯄꯥꯏꯔꯛꯄ ꯃꯇꯝꯗ ꯂꯥꯏꯠꯇꯨꯗ ꯀꯩꯅꯣ ꯇꯧꯗꯣꯏꯅꯦ ꯂꯥꯏꯠꯇꯨꯅ ꯇ꯭ꯔꯦꯞ ꯇꯧꯗꯣꯏꯅꯤꯗꯅ ꯑꯗꯨꯅ ꯄꯨꯈ꯭ꯔꯤꯒꯨꯝꯕꯗ ꯇꯧꯔꯗꯤ ꯄꯨꯈ꯭ꯔꯤ ꯉꯥꯈꯩꯅ ꯇꯤꯟꯗꯨꯁꯨ ꯑꯗꯨꯝ ꯆꯥꯖꯔꯦ ꯑꯗꯨꯃ ꯂꯩꯖꯔꯦ ꯑꯗꯨꯒ ꯑꯇꯣꯞꯄ ꯑꯃꯅ ꯑꯩꯈꯣꯏꯅ ꯃꯦꯇꯔꯥꯏꯖꯤꯌꯝꯁꯦ ꯍꯥꯏꯗꯤ ꯏꯁꯤꯡ ꯂꯤꯇꯔ ꯑꯃꯗ 10 mlꯁꯦ ꯍꯥꯏꯗꯤ ꯆꯥꯏꯕꯤꯔꯒ ꯃꯥꯁꯦ ꯁꯤꯖꯤꯟꯅꯕ ꯌꯥꯏ ꯑꯗꯣ ꯃꯥꯁꯦ ꯌꯥꯝꯅ ꯍꯥꯏꯗꯤ ꯍꯧꯖꯤꯛꯀꯤ ꯇꯤꯟꯁꯦ ꯑꯁꯤꯒꯤ ꯐꯪꯒꯁꯁꯤꯅ ꯆꯥꯊꯣꯛꯀꯗꯣꯏꯅꯦꯕ ꯑꯗꯣ ꯃꯥꯁꯦ ꯍꯥꯏꯗꯤ ꯌꯥꯝ ꯏꯐꯦꯛꯇꯤꯚꯇꯤ ꯑꯣꯏꯔꯒ ꯈꯤꯇꯪ ꯍꯥꯏꯗꯤ ꯇꯞꯅ ꯑꯣꯏꯕꯗꯣ ꯍꯥꯏꯗꯤ ꯁ꯭ꯂꯣ ꯑꯦꯛꯁꯟ ꯂꯧꯕ ꯑꯣꯏꯇꯥꯔꯦ ꯍꯥꯏꯕ ꯇꯥꯔꯦ ꯑꯗꯨꯃꯥꯏꯅ ꯑꯣꯏꯖꯦꯅ ꯊꯝꯖꯒꯦ ꯃꯉꯥꯁꯨꯕꯗ ꯑꯩꯈꯣꯏꯅ ꯁꯣꯏꯜ ꯄ꯭ꯂꯥꯎꯋꯤꯡꯃꯇꯝꯗ ꯐꯨꯔꯥꯗꯣꯟꯁꯦ 25 kg per hectareꯁꯦ ꯁꯣꯏꯜ ꯑꯦꯄ꯭ꯂꯤꯀꯦꯁꯟ ꯑꯣꯏꯅ ꯍꯥꯞꯄꯒꯁꯨ ꯌꯥꯝꯅ ꯀꯥꯟꯅꯩꯅ ꯊꯝꯖꯒꯦ ꯑꯅꯤꯁꯨꯕ ꯋꯥꯍꯪꯗꯅ ꯅꯅꯥꯎꯒꯤ ꯌꯨꯕꯤ ꯄꯥꯝꯕꯤ ꯑꯃ ꯍꯧꯖꯔꯤ ꯑꯍꯥꯟꯕ ꯑꯣꯏꯅ ꯃꯄꯥꯜ ꯐꯖꯅ ꯁꯥꯔꯦ
aduga mapal loinasu kangshinki matau karamna yubi mapal kangdana amasung kenbadagi ngakthokadagi aduga ahanba mapal saba chahi asi yubi pannatabra haibadu khangjage haiduna anishuba wafamda thambirakli अखोइना सिगी मतंग से हाइदि यूबी की लई की केनबगी मतंग से पंजद्रिंगै इस्ता हाइदि यूबी की मतंग आई हायतंग पंजरम गे हाइदि यूबी दा अखोइना वैरायटी से अनि थोना खाइदोए ड्वार्फ वैरायटी हाइबमने अनेम्बा वैरायटी हाइबमने अदा टोल वैरायटी हाइबमने अवांगबा वैरायटी हाइबमने ड्वार्फ वैरायटी जे खरा ngana flowering la lei satle haitare 3 to 4 years ta aduga khara awang baduna khatang kuina sange 6 7 10 years how adum changi ba moidi aduna haidi inauna ama hangbirakpado haidi lei satpa kaino do haidi sahida adum pandoine palagasu lei satpadagi hauna magi mapung mari pharakpase tha tara dina tarama thoi muk changi ba yubi pambi na haidi lei sapleina mapung pharakpase aduna sima leijare aduga haidi akoina sum yengba matamda yubi se khodi haidi मायना खाई चानबा क्लाइमेट हाइतारेको माना चानबा जाइदि मागी टेम्परेचर्स याम फ्लक्चुएट ओइदम मफम से ट्रॉपिकल गुम्बा हाइदि साउथ तना याम हेन चानै से सि मरमगिने भाइदि यामना टेम्परेचर जि हाइदि यामना खेनदबा हाइतारे अदुम्बा मफम दनि हेन चानै खरा फ्लक्चुएट लाइरागदि मांगोंदा फ्रॉस्ट की इंजुरी हाइदि खैतंग चिलिंग इंजुरीज गुम्बा जे थोअगा मांगोंदा स्ट्रेस पिरागा लई से कैनो तौ हाइदि केनबा गुम्बा जे थोकले असि केनबा मा लैजरे अदुगा पोलिनेशन फजना तौद्रगसु UV से हाइदि माई लई से केलेबा अहुम सुबदा माइक्रोन्यूट्रिएंट वाटलगसु हाइदि माई एग्जांपल इन बोरोन गुम्बा वालकपसे मांगोंदसु हाइदि फर्टिलाइजेशन गुम्बा दे इफेक्ट लाकपदिना माई लई से केले अदन सिगी मैनेजमेंट हाइरगदि अखोइना इसिंग से हाइदि स्ट्रेस लाइकतना बगिदमक्ता इसिंग सिजु हाइदि मरक मरकता दम साइबिबा तारे अदगी अखोइना न्यूट्रिएंट मैनेजमेंट दा हाइरगना सही हाइदि सही सही खुदिंग मकीने मागी न्यूट्रिएंट मैनेजमेंट से खेनेबा अखोइ मणिपुर दगी अखोइ इसुम थेंगनाजबदा हाइदि पाइमबि से हेक्ता थारक हन येंगदबा हिंग माही पाले हारगना खतंग हेकपगी हैनाबि मा दम लैबोइन तौय अदना सुमाइना तौबिगनु थाबा सहीदगिना सही मंगा फावबसे हाइदि मागी पाइमबिदुगी दरकार ओइबदो हाइदि खेनेबा हाइदि अदुमाइना लैजे अदु इनाउगी सिदि हाइदि लई साले हाइबने सही मरि मंगा दि सुरमदौ माले अदनि NPK से आइना हाइजबदा 500 ग्राम यूरिया हापिरो अदुगा 320 ग्राम SSP हापिरो 1.2 kg सिना MOP हापिरो अदुगी चांगदा हापिरगा होजिकी मखोंगी अकोइबसिदा अदगी मल्चिंग सु तौबिबा सि याम फै हाइदि अखोइना हाइदि अतोपा लमददि खोदि यूबीगी मकुजे असिसे खतंग कोलप तौइदना अदना मीटर मु अकोइबसिदाने कैनो तौरगा थम्मेबा हाइदि मागी कैनो स्ट्रेस गुम्बजे कैनो तौदना बाना अदुगना साइना कैनो गुम्बस हाइजेकिदना बोरोन वाटपगिनेना हाइजेकिदना अन बोरोनदना 160 ग्राम से पाम्बी अममदा हापियो ना हाइजेकी अहुम सुबा वाखंगदना मखादा पिजरिबा हिदाकसिंग असि मतौ करमना पाम्बी सिंगदा हापकदगे हाइबदु ताकपिरउ हाइदुना हिदाक ममिंग मथंग मथंग ओइना ताकपिरकली हिदाकसिंग असिगी मरमदा एक्सपर्टना हाइबिनबा निंगसिंगजरी अहमबगी अखोई हिदाक ममिंग से पंजरगे डाइकोडर्मा विरिडी सिदा फंगस लाइना सिंगदा यंग आथोकनाबने असिसे अखोइना सीड ट्रीटमेंट दा सिनबसु याय अदे सीड ट्रीटमेंट दा हाइदि kayam yamna sinage adagi haibamta 2 to 4 gram per kg of sit ta koi sinai sit khara kitang piklagadi sigi chang sida dum sinna phayai ado sit khara chawwa hairagadi p gumba mes gumba sumba dana 6 gram ba businai sima taw garamna sinage hairagadi khoina maru se ising haiptang khatang singkhi edana adaga hujiki and trichoderma se kaino taraga mix taraga ne koptam thama kodro kodro otpi ba haitare adu tani magi sticker hapaga di hena mo haidi marudu na naptuine ba adu waraga di yam kanare adigi atopa soil drenching taraga su yai haidi soil drenching taraga su 5 gram per liter of water da thitlaga khona soil da haidi fungus kumba taba mafam da khona haidi pambi du da dum sai ba ka su kaide aduga na sagi pseudomonas fluorescens haisina bacteria kumba targan da haidi khoina sise kaide yam tagan ge ganda morok kumba khamen asin bagumba asumba yam khoi north east da yam tai ba haidi sisina taba mafam sing da khoina sijo haidi soil drenching gumba tawwa haidi pambi makhung gi koibudo aduda dum
ꯆꯥꯏꯕ ꯑꯗꯨꯝ ꯌꯥꯏ ꯑꯗꯨꯒ ꯉꯁꯥꯏ ꯃꯥꯅ ꯀꯥꯏꯇꯤꯟ ꯌꯨꯁ ꯇꯧꯕꯅ ꯑꯃ ꯍꯥꯏꯔꯤꯕꯀꯣ ꯑꯗꯨꯒꯤ ꯔꯤꯀꯃꯦꯟꯗꯦꯠꯇꯤ ꯑꯩꯈꯣꯏꯅ ꯍꯥꯏꯗꯤ 1 to 2 ml per liter of waterꯗ ꯆꯥꯏꯕꯤꯒꯅꯤ ꯑꯗꯨ ꯃꯥꯁꯦ ꯍꯥꯏꯗꯤ ꯐꯖꯅ ꯇꯨꯝꯍꯟꯕ ꯑꯃ ꯗꯔꯀꯥꯔ ꯑꯣꯏ ꯑꯗꯨꯒ ꯆꯥꯏꯕ ꯃꯇꯝꯗ ꯑꯣꯜꯋꯦꯁ ꯑꯩꯈꯣꯏꯅ early morning ꯅꯠꯇ꯭ꯔꯒ afternoonꯗ ꯆꯥꯏꯕꯤꯒꯅꯤꯕ ꯁꯤꯁꯤꯅ ꯑꯗꯨ concentration ꯌꯥꯝ ꯋꯥꯡꯕꯗꯤ ꯌꯥꯗꯦ ꯀꯥꯏꯇꯤꯟꯗꯗꯤ ꯍꯥꯏꯗꯤ ꯃꯥꯏ stunted ꯄꯥꯟꯕꯤꯗ stunted ꯂꯥꯛꯑꯦꯕ ꯑꯗꯨꯅ ꯁꯤꯒꯤ ꯍꯥꯏꯗꯤ low concentrationꯗ ꯑꯗꯨꯒ frequently ꯆꯥꯏꯕꯅ ꯍꯦꯟꯅ ꯐꯩꯌꯦꯅ ꯊꯝꯖꯒꯦ ꯑꯍꯨꯝ ꯁꯨꯕꯣꯏꯅ ꯂꯧꯈꯠꯆꯔꯤꯕ ꯋꯥꯍꯪ ꯑꯁꯤꯕꯨ ꯍꯪꯕꯤꯔꯛꯂꯤꯕꯅ ꯂꯝꯕꯣꯏ ꯈꯣꯡꯅꯥꯡꯈꯣꯡꯗꯒꯤ ꯊꯧꯅꯥꯎꯖꯝ ꯖꯅꯇꯥꯅꯤ ꯃꯈꯥ ꯄꯥꯊꯣꯛꯆꯒꯤ ꯁ꯭ꯇꯨꯗꯤꯑꯣꯗ ꯂꯦꯡꯁꯤꯟꯕꯤꯔꯤꯕ ꯑꯦꯛꯁꯄꯔꯠ ꯑꯃꯗꯤ ꯏꯆꯦꯝ ꯑꯅꯤꯃꯛꯄꯨ ꯑꯍꯥꯟꯕꯗ ꯏꯀꯥꯏ ꯈꯨꯝꯅꯕ ꯎꯠꯆꯔꯤ ꯂꯣꯏꯅꯅ ꯋꯥꯍꯪ ꯑꯃꯈꯛ ꯍꯪꯖꯈꯤꯕꯅꯤ तसेंगना पाउखुम पीबीरकनी हाइना खौरांगना ngaizari हाइदुना थंबिरकली एक्सपर्ट की मफमदगी हंगजनिंगबा वहंगदी ननाउना हवाई अमुबी फैदोम अहुमखक थाजबनी यामनसु वांगले मपाल साबसु हौरकले अदुबु लाइबक्थिबदी हवाई मुबी की मतोन इथंग थंगबा मनागे सरुक्ता मुरी मुरी तौना कंसिलकपा यावशिलकले मसिबु लैना ओइगद्रा नत्रगना तिलना ओइगद्रा हाइबदु एक्सपर्टना अमुक्ता ताकपिरउ लोइनना मसिदगी कन्ननबा उपायसिंगसु सुगाइना ताकपिरउ हाइदुना थंबिरकली इनाउगी हवाई मुबीदा तारिबा हाइदि मतोन मुसिल ए हाइरिबसे फंगस ना थोनबो ओइदुइने हाइदि हुजिकानदि सुम हाइपतंग पंजरम के हुजिकानदि क्लाइमेट चेंज हाइतारेको एंग असा ओनरपै मतुंगिना हाइदि तादबा लैना हाना माइनर ओरमबसिना मेजो ओखलपसु याम अखोय याम थेंगनजे हाइतारे अदो हुजिकी इनाउगी सिम्पटम्स की मतुंगिना दे से फंगस ना थोनबा लैनानी असिगी हवाई मुबीदा अयाम अखोयना फंगस थोनबसे हाइदि अतोपा अमसु लैरिबा फंगस से हाइदि लैबाक्तगी कइनो तौरगा हाइदि थारिबा लैबाक मफमदा ऑलरेडी इन्फेस्टेशन थोअगा हुजिकी मरुसिदा हाइदि पांबिसिंदा कइनो इन्फेस्टेशन अमुक लाक्सनबा मा नत्रगा हुजिकी मागी अखोयना सिनरिबा मरुदो हाना अखोयना थागदा मरुदो ऑलरेडी कइनोगुम्बा हाइदि इन्फेस्टेशन हाइदि लैनादना पाबु ओइबा हाइदि मरुदगी ट्रांसफर तौरगा दुम हाइदि लैनादो लाकपा हाइतारेको अदुसु दुम थेंगनै हाइदि हवाई मुबीददि एस्कोजाइडा प्लाइट हाइरिबा फंगस ना थोअनबसे सिदि मरुदगी ट्रांसफर दुम तौवेबा असी ओइरमगद्राना खंजै आइनादि अदुना हाइदि मागी मतोन मुसिलकपदो सिददि थेंगनैबा अदो सिगी से अखोइना कैगुम्बा अखोइना मरु से अखोइना हामबदा अखोइना फोकस पिनिंगी से अखोइना थाबा मतमदा ऑलवेज आइना सिट ट्रीटमेंट तौबियोना हाइबसे सिसिदि अदुम हाइदि हंदकपुदी हौख्रबसु मतुंग थारकपा मतमदा सिट ट्रीटमेंट से सुकाव कावबिगनो आइना फार्मासिंगदा हाइजनिंगे अदुगा हुजिकी सिट ट्रीटमेंट तौबसे अखोइना कैनो साफ हाइरिबा फंगिसाइड तो 2 ग्राम पर केजी ऑफ सिट अखोइना सिटुदा ट्रीटमेंट तौरगा अखोइना हुनगदाबनेबा अदुगा अखोइना हुजे फंगस सिदि हाइदि मागी ह्यूमिडिटी याम हेंगलकपा नत्रगा पांबी अकोबदा कने एरेशन लेरत्रगदि हसिगी मागी स्प्रेड तौबगी सांगजु हेंगली लाइनागी सांगजु हेंगले अदुना मागी प्रॉपर स्पेसिंग से याम दरका ओएबा हाइदि हवाई मुबीगिदि 60 by 30 सेंटीमीटर हाइबने सिगी स्पेसिंग सिदा थंबियो हाइबने 60 हाइबसिना रो दुगा रो गलामनाबा 30 हाइसिना पांबीगा लापनाबा अदो 60 by 30 ना खोइना सुम समना दुम हाइबा 6 सेंटीमीटर से थंबियोना अदुगा अखोइना हुजिके मनाजु इन्फेस्टेशन तौवे हाइबनेना इनाविदो प्रोपिकोनाजोल नत्रगा हेक्सागोनाजोल 1 ml दो इसिंग लिटर मदा हापगा चाइरगा गेंबियो फाब्राना सि थमजगे अदुगा अखोइना हाइदि क्रॉप से हाना थाइ मफमदुदगी हंजिन थाजिनबसे असिसु थाजा हनिंगदे हाइतारे हाइदि क्रॉप रोटेशन तौबिबा से याम मरु ओय कगिनो का नसगी पैथोजन दो हाना थाइ मफमदुदा मागी लेबाक्तनी खंगदे अदगी मागी पांबीगी मना अकंगबा हाइदि डिजीज लेबसिंग दो हाइदि लेबाक्ता पाउबनी खंगदे अन सेम अमकमु हाना थाइ मफमदा अमुक थारगदी अदुम लैना दो अदुम पांबीदुदा अमुक लाएबा अदुना पांबीजी होंगा थाबिबा सिमगा थमजाय ngasi manga suboina lokhachariba wahang asibu hangbiraklibana awang sekmai kuno leikaidagi gaura khwairakpamni makha pathokjagi khungangi thouram pubiriba singbu ahanba maktada bhakti taujeri mamangi chahida aigi inkholda pal khara thasai adubu tin angauba hangumna tauba tinna loina chakiduna amata lokhaudre aduna kumsi su khara thasage khanjari मतौ करमना तौरगा माही चागनी मरिक चुमना अमुक्ता ताकपिरा उहाइदुना थंबिरकली इनाउगी इंखोलदा पान खरा थाबदो हाइदि तिनना लोइ हुटलगा चाथोखरे हाबनेबा अदो हंदक किसे मतौ करम थादुइनो हमने थाद्रिङै ममांग ओइरगदि अहमदा अखोइना नसगी हाइदि पानदुदा हुटलिबा तिनजे तारो पितलना अमलायबा अदुनासु
ꯇꯧꯋꯦꯕꯀꯣ ꯍꯥꯏꯗꯤ ꯍꯨꯠꯂꯒ ꯍꯥꯏꯗꯤ ꯃꯈꯨꯟ ꯍꯨꯠꯆꯤꯜꯂꯒ ꯍꯥꯏꯗꯤ ꯃꯥꯏꯗꯤ ꯆꯥꯕꯁꯨ ꯌꯥꯗꯕ ꯑꯗꯩ ꯃꯤꯅꯁꯨ ꯄꯥꯝꯅꯗꯕ ꯑꯩꯈꯣꯏꯅ ꯊꯥꯕꯒꯤꯗ ꯍꯥꯏꯗꯤ ꯃꯇꯝ ꯃꯥꯡꯒꯗ ꯇꯣꯛꯄ ꯑꯗꯩ ꯏꯀꯣꯅꯣꯃꯤꯀꯦꯜ ꯑꯝꯇ ꯀꯥꯟꯅꯕ ꯐꯪꯗꯕ ꯍꯥꯏꯇꯥꯔꯦꯀꯣ ꯑꯗꯨꯅ ꯑꯍꯥꯟꯕꯗ ꯑꯩꯅ ꯍꯥꯏꯖꯒꯗꯕꯁꯦ ꯍꯧꯖꯤꯛꯀꯤ ꯃꯐꯝꯗꯣ ꯑꯗꯨꯒꯤ ꯍꯥꯟꯅ ꯇꯥꯏꯒꯤ ꯃꯐꯝꯗ ꯐꯖꯅ ꯈꯨꯗꯣꯛꯄꯤꯕ ꯑꯗꯨꯒ ꯃꯥꯒꯤ ꯇꯤꯟꯁꯤꯡꯗꯣ ꯉꯁꯥꯏꯒꯤ ꯑꯩꯈꯣꯏꯅ ꯅꯨꯡꯁꯥ ꯁꯥꯕ ꯃꯇꯝꯗ ꯑꯦꯛꯁꯄꯣꯖ ꯇꯧꯕꯤꯔꯒ ꯑꯗꯨꯒꯤ ꯃꯦꯊꯠꯇꯨꯃ ꯁꯝꯃꯔ ꯄ꯭ꯂꯥꯎꯋꯤꯡꯁꯤꯃ ꯌꯥꯝ ꯃꯔꯨ ꯑꯣꯏꯔꯦ ꯑꯗꯨꯃ ꯇꯧꯕꯤꯔꯅꯤ ꯑꯗꯨꯒ ꯑꯅꯤꯁꯨꯕꯗ ꯑꯩꯈꯣꯏꯅ ꯄ꯭ꯂꯥꯟꯇꯤꯡ ꯃꯦꯇꯔꯤꯌꯦꯜꯗꯣ ꯑꯩꯈꯣꯏꯅ ꯍꯥꯏꯗꯤ ꯉꯁꯥꯏꯒꯤ ꯑꯗꯨꯝꯕ ꯇꯤꯟꯗꯨꯅ ꯏꯟꯐꯦꯁꯇꯦꯁꯟ ꯇꯧꯗꯕ ꯑꯗꯨꯝꯕ ꯈꯜꯂꯒ ꯊꯥꯕꯤꯕ ꯇꯥꯔꯦ ꯑꯗꯨꯒ ꯍꯥꯏꯔꯤꯕ ꯇꯤꯟꯁꯦ ꯃꯦꯅꯦꯖꯃꯦꯟ ꯇꯧꯕꯁꯦ ꯑꯩꯈꯣꯏꯅ ꯃꯥꯁꯦ ꯍꯥꯏꯗꯤ ꯏꯁꯤꯡꯁꯦ ꯍꯥꯏꯗꯤ ꯑꯩꯈꯣꯏꯒꯤ ꯃꯐꯝꯗꯣ ꯊꯥꯒꯗꯕ ꯃꯐꯝꯗꯣ ꯐ꯭ꯂꯗꯦꯠ ꯇꯧꯔꯒꯅꯤ ꯃꯥꯁꯦ ꯂꯩꯅꯤꯡꯗꯦꯕ ꯑꯗꯨꯁꯨ ꯋꯥꯟ ꯋꯦ ꯑꯣꯐ ꯀꯩꯅꯣꯅꯦꯕ ꯍꯥꯏꯗꯤ ꯍꯧꯖꯤꯛꯀꯤ ꯇꯤꯟꯗꯨꯒꯤ ꯃꯦꯅꯦꯖꯃꯦꯟꯅꯦꯕꯀꯣ ꯊꯥꯗ꯭ꯔꯤꯉꯩ ꯃꯃꯥꯡꯗ ꯍꯧꯖꯤꯛ ꯃꯐꯝꯗꯣ ꯐ꯭ꯂꯗꯦꯠ ꯇꯧꯔꯒ ꯊꯝꯕꯤꯕ ꯑꯗꯨꯒ ꯂꯥꯏꯠ ꯇ꯭ꯔꯦꯞꯁꯤ ꯌꯥꯝ ꯀꯥꯟꯅꯩꯀꯣ ꯁꯤꯗꯁꯨ ꯂꯥꯏꯠ ꯇ꯭ꯔꯦꯞ ꯁꯤꯖꯤꯟꯅꯕꯤꯕ ꯌꯥꯏ ꯑꯗꯨꯒ ꯍꯧꯖꯤꯛꯀꯤ ꯁꯤꯒꯨꯝꯕ ꯇꯤꯟꯁꯤꯗꯤ ꯑꯩꯈꯣꯏꯒꯤ ꯉꯁꯥꯏꯒꯤ ꯃꯦꯇꯔꯥꯏꯖꯤꯌꯝꯁꯦ ꯁꯤꯁꯦ 10 ml per liter of waterꯗ ꯍꯥꯏꯗꯤ 5 days intervalꯗ ꯆꯥꯏꯕꯤꯕꯁꯨ ꯑꯗꯨꯝ ꯌꯥꯏꯑꯕ ꯍꯥꯏꯗꯤ ꯀ꯭ꯔꯣꯞ ꯔꯣꯇꯦꯁꯟ ꯑꯗꯨꯁꯨ ꯌꯥꯝ ꯃꯔꯨ ꯑꯣꯏꯅ ꯊꯝꯖꯒꯦ ꯁꯤ ꯈꯨꯡꯒꯪꯒꯤ ꯊꯧꯔꯝꯗ ꯆꯤꯊꯤ ꯄꯥꯎꯈꯨꯝꯕꯤꯔꯤꯕ ꯇꯥꯇꯣꯟ ꯑꯃꯗꯤ ꯏꯆꯦꯃꯕꯨ ꯑꯍꯥꯟꯕꯃꯛꯇꯗ ꯅꯅꯥꯎꯅ ꯈꯨꯔꯨꯝꯖꯔꯤ ꯇꯥꯇꯣꯟ ꯅꯅꯥꯎꯒꯤ ꯈꯥꯃꯦꯟ ꯈꯔ ꯊꯥꯖꯔꯤ ꯑꯗꯨꯕꯨ ꯇꯥꯇꯣꯟ ꯄꯥꯝꯕꯤꯁꯤꯡ ꯑꯁꯤ ꯃꯅꯥ ꯇꯪꯈꯥꯏ ꯇꯪꯈꯥꯏ ꯀꯪꯁꯤꯜꯂꯒ ꯑꯁꯨꯝ ꯀꯦꯟꯈ꯭ꯔꯒ ꯄꯥꯝꯕꯤꯁꯤꯡꯁꯤ ꯁꯤꯖꯤꯜꯂꯛꯂꯦ ꯅꯅꯥꯎꯅ ꯑꯁꯨꯝ ꯌꯦꯡꯖꯕꯗꯁꯨ ꯇꯤꯟꯁꯨ ꯂꯩꯕ ꯎꯖꯗꯦ ꯃꯁꯤꯕꯨ ꯂꯩꯅꯥ ꯑꯣꯏꯒꯗ꯭ꯔꯥ ꯅꯠꯇ꯭ꯔꯒꯅ ꯃꯆꯤꯟꯖꯥꯛ ꯋꯥꯠꯄꯅꯔꯥ ꯅꯅꯥꯎꯗ ꯃꯁꯤꯒꯤ ꯃꯄꯨꯡ ꯐꯥꯅ ꯉꯥꯛꯊꯣꯛꯄ ꯉꯝꯒꯗꯕ ꯎꯄꯥꯏ ꯑꯃꯇꯪ ꯇꯥꯛꯄꯤꯔꯛꯂꯒꯗꯤ ꯑꯣꯟꯊꯣꯛꯅ ꯅꯨꯡꯉꯥꯏꯖꯒꯅꯤ ꯍꯥꯏꯅ ꯊꯝꯕꯤꯔꯛꯂꯤꯕ ꯑꯁꯤꯅ ꯁꯥꯏꯇꯣꯟ ꯂꯩꯇꯥꯟ ꯄꯣꯛꯄꯤꯗꯒꯤ ꯃꯣꯏꯔꯥꯡꯊꯦꯝ ꯔꯥꯖꯦꯁꯣꯔꯅꯤ ꯏꯅꯥꯎꯒꯤ ꯂꯩꯅꯥꯁꯦ ꯁꯨꯝ ꯑꯩꯅ ꯈꯟꯖꯕꯗ ꯐꯪꯒꯁꯅ ꯊꯣꯛꯍꯟꯕ ꯂꯩꯅꯥ ꯃꯥꯜꯂꯦ ꯍꯥꯏꯗꯤ ꯂꯩꯅꯥꯁꯤꯡꯁꯦ ꯍꯥꯏꯗꯤ ꯈꯥꯃꯦꯟꯗ ꯌꯥꯝ ꯊꯣꯛꯏꯁꯦ ꯑꯩꯈꯣꯏꯒꯤ ꯐꯪꯒꯁ ꯑꯃꯅꯦ ꯕꯦꯛꯇꯦꯔꯤꯌꯥꯅꯦ ꯑꯅꯤꯁꯤ ꯌꯥꯝ ꯊꯣꯛꯑꯦꯕ ꯑꯗꯒꯤ ꯕꯦꯛꯇꯦꯔꯤꯌꯥꯗꯗꯤ ꯑꯩꯈꯣꯏꯅ ꯃꯥꯒꯤꯁꯦ ꯀꯪꯕꯁꯦ ꯄꯥꯝꯕꯤꯁꯦ ꯀꯪꯗꯤ ꯀꯪꯒ ꯁꯪꯇ꯭ꯔꯤꯛ ꯁꯪꯅꯦꯕ ꯑꯗꯨꯅ ꯑꯩꯈꯣꯏꯅ ꯐꯨꯛꯇꯣꯛꯑꯒꯅꯦ ꯄꯥꯝꯕꯤꯁꯦ ꯑꯩꯈꯣꯏꯅ ꯐꯨꯛꯂꯅꯤ ꯑꯗꯨꯒ ꯈꯤꯇꯪ ꯃꯔꯥꯗꯣ ꯈꯤꯇꯪ ꯆꯥꯝꯊꯣꯛꯑꯅꯤ ꯑꯗꯨꯒ ꯃꯔꯥꯒꯤ ꯃꯊꯛ ꯋꯥꯏꯗ ꯑꯩꯈꯣꯏꯅ ꯀꯛꯑꯒꯅꯦ ꯇ꯭ꯔꯥꯟꯁꯄꯦꯔꯦꯟ ꯑꯣꯏꯕ ꯒ꯭ꯂꯥꯁ ꯑꯃꯗ ꯍꯥꯞꯆꯤꯟꯕ ꯃꯇꯝꯗ ꯃꯥꯒꯤ ꯋꯨꯁꯁꯦ ꯍꯥꯏꯗꯤ ꯊꯣꯔꯛꯄ ꯎꯅꯤꯕ ꯍꯥꯏꯗꯤ ꯑꯩꯈꯣꯏꯅ ꯆꯨꯔꯨꯞ ꯊꯛꯑꯀꯥꯟꯗ ꯃꯩꯈꯨ ꯁꯨꯃꯥꯏꯅ ꯀꯩꯅꯣꯗ ꯑꯇꯤꯌꯥꯗ ꯁꯨꯃꯥꯏꯅ ꯀꯥꯡꯈꯠꯄ ꯃꯇꯝꯗ ꯃꯩꯈꯨ ꯐꯖꯅ ꯎꯕꯗꯣ ꯑꯗꯨꯃꯥꯏꯅ ꯍꯧꯖꯤꯛꯀꯤ ꯁ꯭ꯇꯦꯝꯗꯨꯗꯒꯤ ꯊꯣꯔꯛꯄꯗꯣ ꯎꯗꯣꯏꯅꯦꯕ ꯑꯗꯨꯅ ꯕꯦꯛꯇꯦꯔꯤꯌꯥꯅꯦꯕ ꯑꯗꯨꯃꯛꯇꯤ ꯃꯥꯟꯖꯗꯦ ꯑꯩꯅ ꯈꯟꯕꯗ ꯑꯗ ꯐꯪꯒꯁꯅ ꯊꯣꯛꯍꯟꯕ ꯃꯥꯜꯂꯦ ꯑꯗꯨꯅ ꯁꯤꯒꯤꯁꯨ ꯍꯥꯏꯗꯤ ꯑꯌꯥꯝꯕ ꯃꯇꯝꯗ ꯑꯩꯈꯣꯏꯅ ꯐꯪꯒꯁꯅ ꯑꯩꯈꯣꯏꯅ ꯐꯥꯔꯃꯔꯁꯀꯤꯁꯦ ꯑꯩꯈꯣꯏꯅ ꯑꯌꯥꯝꯕꯅ ꯑꯩꯈꯣꯏꯅ ꯊꯦꯡꯅꯕꯁꯦ ꯁꯤꯠ ꯇ꯭ꯔꯤꯠꯃꯦꯟ ꯁꯨꯛꯇꯧ ꯇꯧꯗꯦꯅ ꯑꯗꯨ ꯁꯤꯗꯁꯨ ꯁꯤꯠ ꯇ꯭ꯔꯤꯠꯃꯦꯟ ꯑꯗꯨꯝ ꯇꯧꯕꯤꯌꯣ ꯍꯥꯏꯅ ꯍꯥꯏꯖꯅꯤꯡꯉꯦ ꯑꯗꯨꯒ ꯍꯥꯏꯗꯤ ꯃꯐꯝ ꯈꯪꯕꯗꯒꯤ ꯃꯔꯨꯁꯦ ꯂꯧꯕꯤꯕ ꯑꯗꯒꯤ ꯍꯧꯖꯤꯛꯇꯤ ꯚꯦꯔꯥꯏꯇꯤꯁꯦ ꯍꯥꯏꯗꯤ ꯃꯐꯝꯗꯨꯗ ꯏꯟꯐꯦꯁꯇꯦꯁꯟ ꯊꯣꯛꯑꯒꯗꯤ ꯀꯔꯝꯕ ꯕꯦꯛꯇꯦꯔꯤꯌꯥꯔꯥꯅ ꯍꯥꯏꯕꯗꯨ ꯈꯪꯉꯒꯗꯤ ꯑꯩꯈꯣꯏꯅ ꯚꯦꯔꯥꯏꯇꯤꯁꯦ ꯍꯧꯖꯤꯛꯇꯤ ꯕꯦꯛꯇꯦꯔꯤꯌal ꯋꯤꯜ ꯔꯦꯖꯤꯁꯇꯦꯟ ꯑꯣꯏꯕ ꯚꯦꯔꯥꯏꯇꯤꯁꯨ ꯑꯗꯨꯝ ꯐꯪꯉꯦ ꯍꯥꯏꯇꯥꯔꯦ ꯑꯗꯨꯑꯣꯏꯗꯤ ꯑꯗꯨ ꯑꯣꯏꯅ ꯊꯥꯔꯒꯗꯤ ꯅꯪ ꯍꯣꯔꯦꯟ ꯃꯦꯅꯦꯖꯃꯦꯟ ꯇꯧꯕ ꯃꯇꯝꯗ ꯂꯩꯅꯥꯗꯨꯒꯤ ꯀꯦꯃꯤꯀꯦꯜꯗꯣ ꯂꯩꯕ ꯄꯩꯁꯥ ꯇꯤꯡꯉꯣꯏꯗꯣꯏꯅꯦꯕ ꯁꯤꯠ ꯇ꯭ꯔꯤꯠꯃꯦꯟꯁꯤꯃ ꯐꯖꯅ ꯇꯧꯕꯤꯕ ꯑꯃ ꯌꯥꯝ ꯗꯔꯀꯥꯔ ꯑꯣꯏꯔꯦ ꯑꯗꯨꯒ ꯍꯧꯖꯤꯛꯀꯤ ꯂꯩꯅꯥꯁꯦ ꯍꯥꯏꯗꯤ ꯀꯣꯛꯐꯥꯏ ꯁꯨꯖꯥꯅ ꯀꯥꯍꯟꯕꯅꯤꯅ ꯍꯥꯏꯗꯤ ꯐꯪꯒꯁꯅ ꯀꯥꯍꯟꯕꯅꯤꯅ ꯃꯥꯁꯦ ꯑꯩꯈꯣꯏꯅ ꯀꯩꯅꯣꯁꯦ ꯍꯥꯏꯗꯤ ꯔꯦꯗꯣꯃꯤꯜ 2 ml per liter of waterꯗ ꯑꯩꯈꯣꯏꯅ ꯆꯥꯏꯕꯤꯔꯒꯁꯨ ꯌꯦꯡꯕ ꯌꯥꯏ ꯑꯗꯨꯒ ꯀ꯭ꯔꯣꯞ ꯔꯣꯇꯦꯁꯟꯁꯦ ꯑꯁꯤ ꯌꯥꯝ ꯃꯔꯨ ꯑꯣꯏ ꯑꯗꯨ ꯐꯪꯒꯁꯅ ꯊꯣꯛꯍꯟꯕ ꯃꯐꯝꯁꯤꯗꯤ ꯑꯩꯈꯣꯏꯅ ꯄ꯭ꯔꯣꯄꯔ ꯗ꯭ꯔꯦꯅꯦꯖ ꯊꯝꯕꯁꯦ ꯑꯁꯤ ꯌꯥꯝ ꯗꯔꯀꯥꯔ ꯑꯣꯏꯕ ꯑꯁꯤꯃ ꯍꯥꯏꯔꯒ ꯊꯝꯖꯅꯤꯡꯉꯤ ꯉꯁꯤꯒꯤ ꯑꯔꯣꯏꯕ ꯑꯣꯏꯅ ꯂꯧꯈꯠꯆꯔꯤꯕ ꯋꯥꯍꯪ ꯑꯁꯤꯕꯨ ꯍꯪꯕꯤꯔꯛꯂꯤꯕꯅ ꯏꯔꯝ ꯁꯤꯐꯥꯏ ꯑꯋꯥꯡ ꯂꯩꯀꯥꯏꯗꯒꯤ ꯑꯍꯩꯕꯝ ꯖꯤꯇꯦꯟꯅꯤ ꯍꯪꯕꯤꯔꯛꯂꯤꯕ ꯋꯥꯍꯪ ꯑꯁꯤꯁꯨ ꯐꯣꯇꯣꯒ ꯀꯣꯟꯅꯅ ꯊꯥꯕꯤꯔꯛꯄꯅꯤ ꯃꯈꯥ ꯄꯥꯊꯣꯛꯆꯒꯦ ꯍꯋꯥꯏ ꯃꯨꯕꯤ ꯑꯗꯨꯒ ꯆꯝꯐꯨꯠ ꯍꯋꯥꯏ ꯃꯔꯤ ꯆꯠꯄꯤ ꯄꯥꯝꯕꯤꯅ ꯃꯄꯨꯡ ꯃꯔꯩ ꯐꯥꯗ꯭ꯔꯤꯉꯩ ꯃꯆꯨ ꯉꯥꯡꯁꯤꯟꯕ ꯀꯪꯁꯤꯟꯕ ꯌꯥꯎꯔꯛꯄ ꯑꯁꯤ ꯇꯣꯏꯅ ꯊꯦꯡꯅꯕ ꯂꯩꯅꯥ ꯃꯈꯜꯁꯤꯡ ꯑꯣꯏꯔꯦ ꯀꯔꯝꯅ ꯉꯥꯛꯊꯣꯛꯀꯗꯒꯦ ꯍꯥꯏꯅ ꯊꯝꯕꯤꯔꯛꯂꯤ ꯏꯅꯥꯎ ꯖꯤꯇꯦꯟꯒꯤ ꯄꯥꯝꯕꯤꯒꯤ ꯐꯣꯇꯣꯁꯤ ꯌꯦꯡꯕ ꯃꯇꯝꯗ ꯁꯤꯗꯤ ꯂꯩꯅꯥꯗꯤ ꯃꯥꯟꯖꯗꯦ ꯑꯗꯩ ꯏꯅꯥꯎꯒꯤ ꯏꯪꯈꯣꯜꯁꯦ ꯍꯥꯏꯗꯤ ꯃꯥꯒꯤ ꯂꯩꯕꯥꯛꯁꯦ ꯀ꯭ꯂꯦ ꯑꯣꯏꯅ ꯇꯧꯏ ꯀ꯭ꯂꯦ ꯁꯣꯏꯜꯒꯤ ꯄ꯭ꯔꯣꯄꯔꯇꯤꯁꯦ ꯀꯩꯅꯣ ꯍꯥꯏꯕ ꯃꯇꯝꯗ ꯃꯥꯗꯤ ꯍꯥꯏꯗꯤ ꯃꯉꯣꯟꯗ ꯌꯥꯝꯅ ꯍꯥꯏꯗꯤ ꯄꯣꯔꯁ ꯌꯥꯝ ꯌꯥꯝꯕꯅꯤꯅ ꯃꯥꯅ ꯏꯁꯤꯡ ꯋꯥꯇꯔ ꯍꯥꯏꯗꯤ ꯏꯁꯤꯡꯁꯦ ꯃꯥꯅ ꯐꯥꯖꯤꯟꯕꯒꯤ ꯆꯥꯡꯁꯦ ꯌꯥꯝ ꯀꯟꯃꯟꯈꯤꯗꯅ ꯄꯥꯝꯕꯤꯗ ꯐꯪꯕ ꯉꯝꯗꯦꯕ ꯑꯩꯈꯣꯏꯅ ꯆꯨꯝꯅ ꯁꯨꯝ ꯌꯦꯡꯕ ꯃꯇꯝꯗꯅ ꯃꯥꯒꯤ ꯂꯩꯕꯥꯛ ꯂꯩꯍꯥꯎꯁꯦ ꯆꯣꯠ ꯂꯥꯎꯔꯒꯗꯤ ꯏꯁꯤꯡ ꯂꯩꯕꯣꯏꯗꯤ ꯅꯤꯡꯕ ꯑꯗꯨꯒ ꯄꯥꯝꯕꯤꯗꯗꯤ ꯐꯪꯕ ꯉꯝꯗꯕ ꯑꯩꯈꯣꯏꯅ ꯀꯩꯒꯨꯝꯕ ꯀꯥꯟꯗ ꯑꯩꯈꯣꯏꯅ ꯍꯥꯏꯗꯤ ꯏꯁꯤꯡꯁꯦ ꯂꯩꯔꯤꯕꯣꯏ ꯅꯤꯡꯗꯅ ꯑꯩꯈꯣꯏꯅ ꯅꯨꯃꯤꯠ 9-9 ꯏꯁꯤꯡꯒ ꯄꯤꯗ꯭ꯔꯒꯗꯤ ꯄꯥꯝꯕꯤꯗꯨꯗ ꯃꯥꯒꯤ ꯉꯁꯥꯏꯒꯤ ꯀ꯭ꯂꯦ ꯁꯣꯜ ꯑꯣꯏꯕꯅꯤꯅ ꯍꯥꯏꯗꯤ ꯑꯦꯔꯦꯁꯟ ꯋꯥꯠꯂꯛꯄꯅꯤꯅ ꯁꯣꯜꯗꯨ ꯔꯦꯁꯄꯤꯔꯦꯁꯟ ꯇꯧ ꯉꯝꯃꯛꯇꯕ ꯑꯗꯩꯗꯤ ꯄꯥꯝꯕꯤꯗꯨꯅ ꯅ꯭ꯌꯨꯇ꯭ꯔꯤꯟ ꯆꯨꯈꯠꯄ ꯉꯝꯃꯛꯇꯕ ꯑꯗꯨꯗꯒꯤ ꯊꯣꯔꯛꯄꯅꯦꯅ ꯑꯩꯅꯗꯤ ꯊꯝꯖꯒꯦ
ꯍꯥꯏꯗꯤ ꯄꯨꯔꯥ ꯌꯦꯂꯣ ꯑꯣꯏꯁꯤꯜꯂꯛꯄꯁꯦ ꯄꯥꯝꯕꯤ ꯍꯣꯜ ꯄꯥꯝꯕꯤꯁꯦ ꯑꯗꯨ ꯁꯤꯃ ꯂꯩꯖꯔꯦ ꯑꯇꯣꯞꯄ ꯏꯅꯥꯎꯒꯤ ꯐꯣꯇꯣ ꯌꯦꯡꯖꯕ ꯃꯇꯝꯗ ꯄꯥꯝꯕꯤꯁꯤꯡꯁꯦ ꯌꯥꯝ ꯀꯨꯡꯅ ꯊꯥꯖꯕ ꯑꯃ ꯎꯖꯩ ꯁꯤꯁꯦ ꯍꯥꯏꯗꯤ ꯈꯤꯇꯪ ꯁꯤꯗꯤ ꯄ꯭ꯔꯣꯄꯔ ꯁ꯭ꯄꯦꯁꯤꯡ ꯑꯃ ꯊꯥꯕꯤꯕꯅ ꯐꯒꯗ꯭ꯔꯥꯅ ꯈꯟꯖꯩ ꯑꯗꯣ ꯍꯋꯥꯏ ꯃꯨꯕꯤꯒꯤꯗꯤ 60 by 30 centimeter spacingda thabiro adiga French spinach 60 by 45 adugi spacingda thabibana hena phani na khanjai adiga atopa management khara hayo hairagadi akhoi makhong singduda akhoi pathapum darba wai gumba adagi santi sayung gumba je hapiba sisima ai thamjage aduga atopa amana akoina green manure se akoina hawai se lokpu lohiraganda akoi mathangda phanabani ko haise ade green manure hai tare ko chuchura mai akoina lambi daga yam haubudo chuchura mai habdo adugi marudo akoina hullani hullagan sida akoina 45 days hullaba matungda akoina leipa ka punna takhairaga ne asibu akoina green manure ne sinaba na khangneba adumaina tawiba aduga kaigumba akoina chuchura mai si phangdri hairagana akoi ꯀꯩꯅꯣꯒꯨꯝꯕꯁꯦ ꯄꯣꯡ ꯍꯋꯥꯏ ꯃꯔꯨꯒꯨꯝꯕꯁꯦ ꯑꯁꯤ ꯁꯤꯖꯤꯟꯅꯔꯁꯨ ꯌꯥꯏꯕ ꯑꯗꯨꯅ ꯑꯁꯤꯁꯦ ꯆꯍꯤ 2-3ꯒꯨꯝꯕꯗꯤ ꯑꯩꯈꯣꯏꯅ ꯐꯖꯅ ꯁꯤꯁꯦ ꯑꯣꯔꯒꯥꯅꯤꯛ ꯃꯦꯇꯔꯁꯦ ꯍꯥꯞꯄꯤꯔꯒꯗꯤ ꯏꯅꯥꯎꯒꯤ ꯍꯥꯏꯗꯤ ꯏꯁꯤꯡꯗꯤ ꯂꯩꯕ ꯃꯥꯟꯕ ꯑꯗꯨꯒ ꯄꯥꯝꯕꯤꯗꯗꯤ ꯈꯨꯏꯁꯤꯜꯂꯛꯄꯁꯦ ꯁꯤꯒꯨꯝꯕꯁꯤꯗ ꯉꯥꯛꯊꯣꯛꯄ ꯉꯝꯒꯅꯤ ꯍꯥꯏꯅ ꯊꯝꯖꯅꯤꯡꯉꯤ